ꯑꯁꯂꯥꯃꯨ ꯑꯂꯥꯏꯀꯨꯝ ꯕ꯭ꯔꯣ ꯃꯌꯥꯝ, ꯍꯧꯖꯤꯛ ꯅꯨꯡꯊꯤꯜꯒꯤ ꯃꯔꯨ ꯑꯣꯏꯔꯤꯕ ꯄꯥꯎ ꯈꯔ ꯄꯨꯔꯒ ꯂꯥꯛꯆꯔꯤ꯫ ꯆꯦꯅꯦꯜ ꯑꯁꯤꯕꯨ ꯁꯄꯣꯔꯠ ꯇꯧꯕꯤꯔꯤꯕ ꯑꯃꯁꯨꯡ ꯆꯦꯅꯦꯜ ꯑꯁꯤꯕꯨ ꯌꯦꯡꯕꯤꯔꯤꯕ, ꯆꯦꯅꯦꯜ ꯑꯁꯤꯗ ꯊꯥꯡꯒꯠꯂꯛꯏꯕ ꯚꯤꯗꯤꯑꯣ ꯄꯨꯝꯅꯃꯛꯄꯨ ꯂꯥꯏꯛ ꯑꯃꯁꯨꯡ ꯁꯤꯌꯔ, ꯑꯗꯨꯒ ꯂꯣꯒꯦꯗ ꯐꯖ ꯐꯖꯕ ꯀꯣꯃꯦꯟ ꯇꯧꯕꯤꯔꯛꯄ ꯄꯨꯝꯅꯃꯛꯄꯨ, ꯀꯣꯃꯦꯟꯗꯤ ꯉꯔꯥꯡꯁꯨ ꯑꯩꯅ ꯀꯥꯕꯛ ꯑꯃ ꯍꯜꯂꯤ, ꯑꯗꯨ ꯂꯣꯏꯅꯃꯛ ꯍꯜꯕꯁꯤ ꯉꯝꯗ꯭ꯔꯦꯀꯣ꯫ ꯁꯤ ꯑꯩꯒꯤ ꯑꯆꯧꯕ ꯑꯔꯥꯜꯕꯅꯤ꯫ ꯑꯩꯅ ꯃꯇꯝ ꯆꯥꯅ ꯊꯕꯛꯁꯤꯅꯁꯨ ꯈꯔ ꯆꯤꯜꯕꯅꯤꯅ ꯃꯇꯝ ꯃꯇꯝꯗꯨꯗ ꯀꯣꯃꯦꯟꯁꯤ ꯍꯜꯍꯧꯗꯕꯅꯤꯅ, ꯉꯔꯥꯡꯗꯒꯤ ꯑꯩꯅ ꯑꯩꯒꯤ ꯊꯣꯛꯄ ꯀꯣꯃꯦꯟꯁꯤ ꯑꯗꯨꯝ ꯈꯔ ꯈꯔꯅꯦ꯫ ꯑꯗꯨꯝ ꯃꯌꯥꯝꯒꯤꯁꯨ ꯍꯪꯂꯛꯄ ꯀ꯭ꯋꯦꯛꯁꯟ ꯑꯣꯏꯒꯦꯔꯥ, ꯃꯌꯥꯝꯅ ꯈꯪꯅꯤꯡꯕꯗꯨ ꯑꯣꯏꯒꯦꯔꯥ, ꯑꯗꯨꯗ ꯁꯂꯥꯝ ꯗꯨꯋꯥꯁꯨ ꯃꯌꯥꯝ ꯑꯃ ꯌꯥꯎꯔꯤ꯫ ꯑꯗꯨꯒꯨꯝꯕꯗꯣ ꯑꯩꯅ ꯖꯣ ꯈꯪꯖꯕ, ꯖꯣ ꯐꯪꯗ꯭ꯔꯨ ꯃꯈꯩꯗꯣ ꯉꯔꯥꯡꯗꯒꯤꯗꯤ ꯑꯩ ꯀꯥꯕꯛ ꯑꯃ, ꯉꯔꯥꯡꯒꯤ ꯗꯤꯟꯗ ꯑꯩꯅ ꯀꯝ ꯁꯦ ꯀꯝ ꯀꯣꯃꯦꯟ 100ꯒꯤ ꯃꯊꯛꯇ ꯔꯤꯄ꯭ꯂꯦ ꯇꯧꯈ꯭ꯔꯕꯅꯤ꯫ ꯀꯣꯃꯦꯟꯁꯤ ꯌꯥꯝꯃꯜꯈ꯭ꯔꯦ, ꯑꯗꯨꯅ ꯑꯩ ꯇꯂꯞ ꯇꯂꯞ ꯂꯣꯏꯅꯃꯛꯀꯤ ꯀꯣꯃꯦꯟ ꯁꯣꯏꯗꯅꯃꯛꯀꯤ ꯑꯩꯅ ꯍꯜꯂꯛꯀꯅꯤ꯫ ꯑꯗꯨꯒꯤ ꯋꯥꯔꯧꯕꯤꯕ ꯇꯧꯕꯤꯒꯅꯨ꯫ ꯏꯟꯗꯤꯌꯥ ꯃꯅꯨꯡꯗ ꯑꯁꯥꯝ ꯍꯥꯏꯅ ꯑꯩꯈꯣꯏꯒꯤ ꯁ꯭ꯇꯦꯠ ꯑꯃ ꯂꯩꯔꯤꯕ ꯃꯤꯡꯁꯤ ꯑꯜ ꯖꯖꯤꯔꯥꯗ ꯐꯥꯎ ꯀꯥꯔꯦꯀꯣ꯫ ꯃꯤꯡꯁꯦ ꯃꯌꯥꯝꯁꯤꯃ ꯈꯪꯕꯤꯌꯨ꯫ ꯑꯜ ꯖꯖꯤꯔꯥꯗ ꯐꯥꯎꯕ ꯑꯩꯈꯣꯏꯒꯤ ꯑꯁꯥꯝꯒꯤ ꯆꯤꯐ ꯃꯤꯅꯤꯁꯇꯔꯒꯤ ꯍꯟꯗꯛꯀꯤ ꯇꯧꯈꯤꯕ ꯊꯧꯗꯣꯛ, ꯂꯩꯔꯤꯕ ꯁꯔꯀꯥꯔꯁꯤꯅ ꯏꯟꯗꯤꯌꯥꯗ ꯑꯁꯤꯒꯤ ꯃꯥꯒꯤ ꯂꯝꯆꯠ ꯑꯃꯁꯨꯡ ꯕꯦꯕꯍꯥꯔ ꯍꯟꯗꯛ ꯋꯥꯔꯜꯒꯤ ꯏꯟꯇꯔꯅꯦꯁꯅꯦꯜ ꯅ꯭ꯌꯨꯁ ꯑꯣꯏꯈ꯭ꯔꯕꯅꯤ꯫ ꯑꯜ ꯖꯖꯤꯔꯥꯗ ꯍꯧꯖꯤꯛꯀꯤ ꯄꯣꯏꯟ ꯕ꯭ꯂꯦꯡꯛ ꯍꯥꯏꯕ꯭ꯔꯥ ꯀꯔꯤꯅꯣ, ꯑꯩꯈꯣꯏ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋ ꯁꯔꯃꯥꯅ ꯃꯈꯣꯏꯒꯤ BJPꯒꯤ ꯇ꯭ꯋꯤꯇꯔ ꯍꯦꯟꯗꯜꯗꯒꯤ ꯚꯤꯗꯤꯑꯣ ꯑꯃ ꯁꯤꯌꯔ ꯇꯧꯔꯛꯄꯗꯣ, ꯑꯗꯨꯒꯤ ꯚꯤꯗꯤꯑꯣ ꯑꯗꯨ ꯃꯈꯣꯏꯅ ꯑꯗꯨꯒꯨꯝꯕ ꯀꯩꯅꯣꯝꯗꯨꯗꯒꯤ ꯂꯧꯊꯣꯛꯁꯨ ꯂꯧꯊꯣꯛꯈ꯭ꯔꯦ꯫ ꯑꯗꯨꯒ ꯃꯈꯣꯏꯒꯤ ꯍꯧꯖꯤꯛꯀꯤ IT ꯁꯦꯜꯗ ꯃꯀꯣꯛ ꯆꯤꯡꯅ ꯐꯝꯂꯤꯕ ꯃꯤꯑꯣꯏ ꯃꯔꯤ ꯑꯃꯁꯨ ꯃꯈꯣꯏꯒꯤ ꯊꯕꯛꯇꯒꯤ ꯇꯥꯟꯊꯣꯛꯈꯤꯕꯒꯤ ꯋꯥꯅꯤ꯫ ꯇꯥꯟꯊꯣꯛꯈꯤꯕ ꯑꯣꯏꯔꯒꯁꯨ, ꯇꯥꯟꯊꯣꯛꯈꯤꯕ ꯑꯃꯁꯨꯡ ꯃꯈꯣꯏꯗꯨ ꯑꯟꯗꯔꯒ꯭ꯔꯥꯎꯟ ꯑꯣꯏꯈ꯭ꯔꯁꯤꯅꯤ, ꯃꯥꯡꯈ꯭ꯔꯁꯤꯅꯤ, ꯂꯣꯠꯍꯜꯈ꯭ꯔꯁꯤꯅꯤ꯫ ꯑꯗꯣ ꯍꯧꯖꯤꯛ ꯍꯧꯖꯤꯛꯇ ꯃꯈꯣꯏ ꯃꯊꯛꯇꯁꯨ FIRꯅꯤ ꯑꯃꯁꯨꯡ ꯍꯧꯖꯤꯛꯀꯤ ꯑꯩꯈꯣꯏꯒꯤ ꯑꯁꯥꯝꯒꯤ ꯆꯤꯐ ꯃꯤꯅꯤꯁꯇꯔ ꯑꯣꯏꯔꯤꯕ BJP ꯒꯣꯔꯃꯦꯟꯒꯤ ꯃꯥꯏ ꯃꯊꯛꯇꯁꯨ FIRꯅꯤ ꯍꯥꯏꯅ ꯄꯥꯎ ꯈꯔ ꯇꯥꯕ ꯐꯪꯉꯤ꯫ ꯑꯗꯨ ꯃꯍꯥꯛꯅ ꯍꯟꯗꯛꯀꯤ ꯃꯇꯥꯡꯁꯤꯗ ꯃꯍꯥꯛꯄꯨ ꯌꯣꯝꯁꯤꯜꯈ꯭ꯔꯦꯁꯤ ꯑꯩꯈꯣꯏꯒꯤ ꯃꯌꯥꯝꯅ ꯌꯥꯝꯅ ꯁꯥꯊꯤꯅ ꯂꯩꯈꯥ ꯇꯥꯅ ꯊꯝꯈꯤꯕ ꯑꯔꯅꯕ ꯒꯣꯁ꯭ꯋꯥꯃꯤ ꯈꯔ ꯍꯥꯏꯔꯤꯗꯣ, ꯑꯗꯨꯅ ꯈꯔ ꯃꯥꯕꯨ ꯐꯖꯅ ꯅ꯭ꯌꯨꯁ ꯔꯨꯝꯗ ꯌꯥꯝ ꯐꯖꯅ ꯃꯉꯣꯟꯗ ꯀ꯭ꯋꯦꯛꯁꯟ ꯑꯟꯁꯔꯁꯤ ꯍꯪꯈ꯭ꯔꯦ꯫ ꯍꯪꯈꯤꯕ ꯃꯇꯝꯗ ꯃꯥꯅ ꯍꯥꯏꯔꯤꯁꯤꯅꯕꯨ ꯑꯗꯨꯒꯨꯝꯕ ꯍꯥꯏꯔꯤꯕ, ꯃꯥ ꯚꯤꯗꯤꯑꯣꯗꯨꯒꯤ ꯃꯔꯝꯗ ꯀꯔꯤꯝꯇ ꯈꯪꯗꯦ ꯁꯤꯅꯤ꯫ ꯑꯗꯨꯒ ꯍꯧꯖꯤꯛꯀꯤ ꯃꯤꯌꯥ ꯃꯨꯁꯂꯤꯝ, ꯑꯃ ꯃꯨꯁꯂꯤꯝ ꯍꯥꯏꯅ ꯑꯩꯈꯣꯏꯒꯤ ꯍꯧꯖꯤꯛ ꯌꯥꯝ ꯀꯟꯅ ꯇꯧꯅꯔꯤꯕ ꯅ꯭ꯌꯨꯁꯁꯤꯗ, ꯑꯁꯤ ꯃꯈꯩꯁꯤꯁꯨ ꯃꯥꯅ ꯍꯥꯏꯔꯤꯕ, ꯍꯧꯖꯤꯛꯀꯤ ꯑꯩꯈꯣꯏꯒꯤ ꯑꯁꯥꯝꯒꯤ CMꯅ ꯍꯥꯏꯔꯤꯕ ꯕꯪꯒ꯭ꯂꯥꯗꯦꯁꯤ ꯃꯩꯕꯨ ꯍꯥꯏꯔꯤꯕꯅꯤ ꯁꯤꯅꯤ꯫ ꯃꯁꯤꯗ ꯕꯪꯒ꯭ꯂꯥꯗꯦꯁꯤ ꯄꯟ ꯇꯥꯕ ꯃꯥꯅ ꯍꯥꯏꯕ ꯃꯇꯝꯁꯤꯗ ꯕꯁ ꯃꯤꯌꯥ ꯃꯨꯁꯂꯤꯝ ꯐꯂꯥꯅꯥ ꯑꯗꯨ ꯑꯇꯥ ꯍꯥꯏꯅ ꯃꯨꯁꯂꯤꯝꯁꯤꯗꯒꯤ ꯑꯦꯒꯦꯟꯁꯇꯇ ꯋꯥꯔꯤꯁꯤ ꯁꯟꯗꯣꯛꯇꯅ ꯃꯤꯁꯤꯡ ꯌꯥꯝꯕꯒꯤ ꯚꯣꯠꯁꯦ ꯂꯧꯅꯕ ꯍꯥꯏꯅ ꯄꯣꯂꯤꯇꯤꯛꯁꯁꯤ ꯇꯧꯗꯅ ꯑꯁꯤꯒꯨꯝꯕ ꯊꯧꯗꯣꯛ ꯑꯗꯣ ꯍꯧꯖꯤꯛꯀꯤ ꯇꯥꯟꯖꯥꯁꯤꯗ ꯃꯥꯅ ꯁꯤꯒꯨꯝꯕ ꯃꯥꯒꯤ ꯚꯤꯗꯤꯑꯣ ꯑꯁꯤ ꯊꯣꯛꯂꯛꯄ, ꯑꯗꯨꯒꯤ ꯃꯊꯛꯇ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔꯅ ꯕꯤꯗꯦꯁ ꯗꯧꯔꯥ ꯆꯠꯈꯤꯕ, ꯑꯗꯨꯁꯨ ꯃꯨꯁꯂꯤꯝ ꯀꯟꯇ꯭ꯔꯤ ꯑꯃꯗ, ꯏꯟꯗꯣꯅꯦꯁꯤꯌꯥ, ꯃꯥꯂꯦꯁꯤꯌꯥꯗ꯫ ꯑꯁꯤꯒꯤ ꯇꯥꯟꯖꯥꯁꯤꯗ ꯑꯗꯨꯒꯨꯝꯕ ꯚꯤꯗꯤꯑꯣ ꯑꯁꯤ ꯂꯥꯛꯄꯁꯤꯅ ꯏꯃꯦꯖꯁꯤ ꯌꯥꯝ ꯁꯥꯊꯤꯅ ꯈꯔꯥꯕ ꯑꯣꯏꯈ꯭ꯔꯦ, ꯌꯥꯝ ꯁꯥꯊꯤꯅ꯫ ꯑꯗꯨꯅ ꯃꯔꯝ ꯑꯣꯏꯔꯒ ꯍꯧꯖꯤꯛꯀꯤ ꯑꯩꯈꯣꯏ ꯑꯁꯥꯝꯒꯤ ꯆꯤꯐ ꯃꯤꯅꯤꯁꯇꯔꯒꯤ ꯃꯊꯛꯇ FIR ꯇꯧꯕ ꯑꯗꯨꯁꯨ ꯑꯦꯛꯁꯦꯞ ꯇꯧꯈ꯭ꯔꯦ ꯀꯣꯔꯠꯀꯤ ꯇꯔꯞꯇꯒꯤ꯫ ꯑꯗꯨ ꯀꯔꯤ ꯊꯕꯛ ꯆꯠꯊꯔꯛꯄꯅꯣ ꯌꯦꯡꯁꯦ꯫ ꯀꯔꯤꯒꯤ ꯍꯥꯏꯗꯤ ꯄꯣꯂꯤꯇꯤꯛꯁ ꯇꯧꯔꯤꯕꯅꯤ ꯍꯥꯏꯅ ꯍꯦꯟꯖꯟꯅ ꯀꯝꯃ꯭ꯌꯨꯅꯤꯇꯤ ꯑꯃꯕꯨ ꯇꯥꯔꯒꯦꯠ ꯇꯧꯕꯁꯤꯗꯤ ꯌꯥꯝ ꯁꯥꯊꯤꯅ ꯅꯨꯡꯉꯥꯏꯇꯦ꯫ ꯁꯤꯗ ꯍꯦꯟꯅ ꯊꯥꯔꯠ ꯀ꯭ꯂꯥꯁ ꯄꯣꯂꯤꯇꯤꯛꯁ ꯀꯗꯥꯏꯗꯁꯨ ꯂꯩꯅꯤ ꯍꯥꯏꯕ ꯑꯩ ꯊꯥꯖꯗ꯭ꯔꯦꯀꯣ꯫ ꯑꯩꯈꯣꯏꯒꯤ ꯃꯤꯁꯤꯡ ꯌꯥꯝꯕꯒꯤ ꯚꯣꯠ ꯈꯔ ꯐꯪꯕꯒꯤꯗꯃꯛꯇ ꯃꯤꯁꯤꯡ ꯂꯤꯛꯄꯗꯨꯕꯨ ꯌꯥꯝꯅ ꯃꯈꯥ ꯇꯥꯅ ꯊꯝꯕ ꯑꯗꯨꯒꯨꯝꯕꯗꯨ ꯃꯄꯥꯟꯗꯩꯁꯨ ꯌꯦꯡꯂꯛꯀꯗꯧꯔꯤꯕꯅꯤ꯫ ꯏꯟꯗꯤꯌꯥ ꯃꯅꯨꯡꯗꯇ ꯅꯠꯇꯦ, ꯏꯟꯗꯤꯌꯥꯒꯤ ꯏꯃꯦꯖꯁꯤꯗꯤ ꯂꯣꯏꯅꯃꯛꯅꯁꯨ ꯈꯪꯉꯤꯕꯅꯤ, ꯂꯣꯏꯅꯃꯛ ꯕꯤꯗꯦꯁꯅꯁꯨ ꯈꯪꯉꯤꯕꯅꯤ, ꯑꯃꯅꯁꯨ ꯈꯪꯉꯤꯕꯅꯤ꯫ ꯑꯗꯣ ꯑꯜ ꯖꯖꯤꯔꯥꯗꯒꯤ ꯍꯧꯖꯤꯛ ꯌꯥꯝꯅ ꯆꯥꯎꯅ ꯍꯧꯖꯤꯛꯀꯤ ꯑꯩꯈꯣꯏꯒꯤ ꯑꯁꯥꯝꯒꯤ ꯆꯤꯐ ꯃꯤꯅꯤꯁꯇꯔꯒꯤ ꯐꯣꯇꯣꯒ ꯂꯣꯒꯦꯗ ꯌꯥꯝꯅ ꯆꯥꯎꯅ ꯄꯦꯄꯔꯗ ꯐꯣꯡꯗꯣꯛꯈꯤ, ꯃꯍꯥꯛꯅ ꯁꯨꯝ ꯁꯨꯝ ꯃꯨꯁꯂꯤꯝꯕꯨ ꯇꯥꯔꯒꯦꯠ ꯇꯧꯕꯒꯤ ꯃꯔꯝꯗ ꯍꯥꯏꯅ꯫ ꯑꯗꯨ ꯀꯔꯤ ꯑꯦꯛꯁꯟ ꯂꯥꯛꯄꯅꯣ ꯌꯦꯡꯁꯤ ꯃꯈꯥ ꯇꯥꯕ꯫ ꯑꯗꯨꯗꯒꯤ 2 ꯅꯝꯕꯔꯗꯅꯕꯨ ꯑꯩꯒꯤ ꯐꯦꯁꯕꯨꯛ ꯄꯦꯖꯁꯤꯗ ꯍꯣꯀꯤꯞ ꯍꯥꯏꯔꯤꯕ ꯀꯝꯃ꯭ꯌꯨꯅꯤꯇꯤ ꯑꯃ ꯌꯥꯝꯅ ꯀꯟꯅ ꯀꯣꯃꯦꯟꯁꯤ ꯅꯠꯇ ꯄꯥꯗꯕ ꯇꯧꯔꯤ꯫ ꯍꯣꯀꯤꯞ ꯀꯨꯀꯤ ꯍꯥꯏ ꯈꯪꯉꯤꯕ꯭ꯔꯥꯅꯦ? ꯑꯗꯨ ꯑꯩꯅ ꯚꯤꯗꯤꯑꯣ, ꯐꯣꯇꯣ, ꯔꯤꯜ ꯑꯃ ꯑꯃ ꯍꯧꯖꯤꯛ ꯏꯔꯥꯟꯒꯤ ꯂꯥꯟꯒꯤ ꯃꯇꯥꯡꯒꯤ ꯁꯦꯝꯒꯠꯄꯁꯤꯗ ꯃꯥꯒꯤ ꯀꯔꯤ ꯅꯨꯡꯉꯥꯏꯇꯕ ꯂꯩꯔꯝꯅꯣ, ꯃꯥꯒꯤ ꯀꯔꯤ ꯑꯋꯥꯕ ꯂꯩꯔꯝꯅꯣ, ꯑꯁꯤ ꯑꯩ ꯈꯪꯅꯤꯡꯉꯤ ꯃꯈꯣꯏꯗꯒꯤ, ꯁꯦꯡꯅ ꯍꯥꯏꯕꯗ꯫ ꯑꯗꯣ ꯑꯩꯅ ꯐꯖꯅ ꯐꯣꯇꯣ ꯈꯔ ꯅꯞꯂꯒ ꯌꯥꯝꯅ ꯊꯤꯅ ꯉꯥꯡꯂꯛꯄ ꯇꯥꯔꯒꯗꯤ ꯃꯈꯣꯏ ꯆꯣꯞꯀꯅꯤ, ꯁꯦꯡꯅ ꯍꯥꯏꯕꯗ꯫ ꯃꯈꯣꯏꯁꯤ ꯌꯥꯝꯅ ꯁꯥꯊꯤꯅ ꯍꯥꯏꯕꯕꯨꯗꯤ ꯍꯥꯏꯗ꯭ꯔꯤꯀꯣ, ꯑꯩ ꯃꯈꯣꯏ ꯃꯍꯩꯕꯨ ꯑꯩꯒꯤ ꯑꯗꯨꯝ ꯚꯤꯗꯤꯑꯣ ꯔꯤꯜ ꯑꯃ ꯊꯥꯡꯒꯠꯄꯗ ꯐꯦꯁꯕꯨꯛꯇꯁꯨ, ꯌꯨꯇꯨꯕꯇꯁꯨ ꯃꯈꯣꯏ ꯀꯣꯃꯦꯟ ꯑꯃ ꯑꯅꯤ ꯇꯧꯔꯝꯅꯤ꯫ ꯈꯪꯉꯤꯕ꯭ꯔꯥꯅꯦ? ꯃꯈꯣꯏꯗꯨ ꯑꯣꯔꯤꯖꯤꯅꯦꯜ ꯏꯖꯔꯥꯌꯦꯜꯒꯤ ꯃꯆꯨꯝ ꯆꯥꯕꯅꯤ꯫ ꯑꯗꯨꯒ ꯂꯣꯏꯅꯅ ꯍꯧꯖꯤꯛ ꯅꯦꯇꯟꯌꯥꯍꯨ ꯑꯃꯁꯨꯡ ꯗꯣꯅꯥꯜꯗ ꯇ꯭ꯔꯝꯞ ꯋꯥꯔꯤ ꯁꯥꯟꯅꯔꯤ꯫ ꯁꯥꯟꯅꯔꯤꯕꯒꯤ ꯇꯥꯟꯖꯥꯁꯤꯗꯁꯨ ꯒꯥꯖꯥꯗ ꯏꯖꯔꯥꯌꯦꯜꯒꯤ ꯇꯔꯞꯇꯒꯤ ꯁ꯭ꯇ꯭ꯔꯥꯏꯛ ꯑꯃꯁꯨꯡ ꯗ꯭ꯔꯣꯟ ꯑꯦꯇꯦꯛ ꯁꯨꯡꯂꯦꯞ ꯂꯦꯞꯇꯦ꯫ ꯑꯗꯨꯒ ꯔꯥꯐꯥ ꯀ꯭ꯔꯣꯁꯤꯡꯗ ꯆꯪꯂꯛꯄ ꯏꯖꯤꯞ ꯂꯣꯝꯗꯩ ꯍꯥꯏꯖꯤꯜꯂꯛꯄ ꯐꯤꯂꯤꯁꯇꯤꯅꯤ ꯃꯈꯩꯒꯤ ꯃꯊꯛꯇꯁꯨ IDFꯀꯤ ꯇꯔꯞꯇꯒꯤ ꯑꯦꯇꯦꯛ ꯇꯧꯕ ꯑꯃꯁꯨꯡ ꯐꯥꯌꯔꯤꯡ ꯇꯧꯕꯒꯤ ꯄꯥꯎ ꯈꯔ ꯑꯜ ꯖꯖꯤꯔꯥꯗ ꯂꯥꯛꯈꯤ꯫ 3 ꯅꯝꯕꯔ ꯄꯥꯎ, ꯉꯔꯥꯡ ꯏꯔꯥꯟꯗ 47 ꯃꯈꯣꯏꯒꯤ ꯑꯦꯅꯤꯚꯔꯁꯔꯤ, ꯏꯁꯂꯥꯃꯤꯛ ꯔꯤꯚꯣꯂꯨꯁꯟ ꯄꯨꯔꯛꯄꯒꯤ ꯌꯥꯝꯅ ꯆꯥꯎꯔꯕ ꯊꯧꯔꯝꯗꯨꯗ ꯏꯔꯥꯟꯒꯤ ꯇꯔꯞꯇꯒꯤ ꯈꯨꯠꯁꯨ ꯈꯨꯠꯂꯥꯏ ꯃꯌꯥꯝ ꯑꯃꯁꯨ ꯌꯦꯡꯍꯟꯈꯤ꯫ ꯏꯔꯥꯟꯒꯤ ꯃꯑꯣꯡ ꯃꯑꯣꯡꯒꯤ ꯃꯤꯁꯥꯏꯜ ꯑꯁꯤꯅꯆꯤꯡꯕ ꯃꯑꯣꯡ ꯃꯑꯣꯡꯒꯤ ꯌꯥꯝ ꯀꯟꯅ ꯁꯣꯔꯣꯛꯇ ꯄꯨꯊꯣꯛꯂꯒ, ꯂꯝꯕꯤꯗ ꯄꯨꯊꯣꯛꯂꯒ ꯄ꯭ꯔꯖꯥ ꯃꯌꯥꯝꯕꯨ ꯎꯍꯟꯈꯤ꯫ ꯑꯁꯤꯃꯁꯨ ꯄꯥꯎ ꯑꯃ ꯂꯩꯔꯦ꯫ 4 ꯅꯝꯕꯔꯗꯅꯕꯨ ꯔꯁꯤꯌꯥ ꯑꯃꯁꯨꯡ ꯌꯨꯀ꯭ꯔꯦꯟ꯫ ꯏꯔꯥꯟ ꯑꯃꯁꯨꯡ ꯏꯖꯔꯥꯌꯦꯜ ꯑꯃꯦꯔꯤꯀꯥꯒꯤꯁꯤꯗꯤ ꯃꯁꯤꯒꯤ ꯃꯔꯝꯗ ꯌꯥꯝꯅ ꯄꯥꯎꯁꯦ ꯍꯥꯏꯕꯗꯤ ꯊꯣꯛꯄꯕꯨꯗꯤ ꯊꯣꯛꯂꯛꯇꯦ꯫ ꯗꯥꯏꯂꯣꯒ ꯍꯥꯏꯕꯕꯨ ꯅꯪꯅ ꯁꯨꯝ ꯇꯧꯔꯗꯤ ꯑꯩꯅ ꯁꯨꯝ ꯇꯧꯅꯤ, ꯑꯗꯨꯗ ꯑꯁꯤꯒꯤ ꯋꯥꯐꯝꯁꯤꯗ ꯑꯗꯨꯝ ꯏꯔꯥꯟ ꯑꯃꯁꯨꯡ ꯏꯖꯔꯥꯌꯦꯜ, ꯑꯃꯦꯔꯤꯀꯥꯁꯦ ꯑꯗꯨꯝ ꯂꯩꯔꯤ ꯍꯥꯏꯕ꯫ ꯑꯗꯨꯅ ꯂꯥꯟ ꯇꯧꯕꯒꯤ ꯃꯇꯨꯡꯗ ꯃꯈꯣꯏꯒꯤ ꯄꯥꯎ ꯊꯣꯛꯂꯛꯀꯅꯤ ꯁꯦꯡꯅ ꯍꯥꯏꯕꯗ꯫ ꯑꯗꯨꯒ ꯇꯌꯥꯔꯤ ꯑꯅꯤꯃꯛꯀꯤ ꯇꯔꯞꯇꯒꯤꯁꯨ, ꯏꯔꯥꯟꯒꯤ ꯇꯔꯞꯇ ꯑꯣꯏꯒꯦꯔꯥ, ꯑꯃꯦꯔꯤꯀꯥꯒꯤ ꯇꯔꯞꯇ ꯑꯣꯏꯒꯦꯔꯥ, ꯏꯖꯔꯥꯌꯦꯜꯒꯤ ꯇꯔꯞꯇ ꯑꯣꯏꯒꯦꯔꯥ, ꯑꯍꯨꯝꯃꯛꯁꯨ ꯄꯨꯔꯥ ꯑꯩꯈꯣꯏꯒꯤ ꯍꯨꯁꯦꯟ ꯈꯣꯡꯉꯅꯤꯞꯇꯅꯤ ꯉꯥꯏꯔꯦ꯫ ꯂꯝꯖꯦꯟ ꯇꯥꯟꯅꯔꯝꯗꯥꯏꯗ ꯍꯨꯁꯦꯟ ꯈꯣꯡꯉꯒ ꯂꯝꯖꯦꯟ ꯆꯦꯜꯕꯗꯣ, ꯑꯗꯨꯒꯨꯝꯕꯒꯤ ꯃꯑꯣꯡꯗꯇꯅꯤ ꯃꯈꯣꯏꯅ ꯍꯧꯖꯤꯛ ꯂꯩꯔꯤꯁꯦ꯫ ꯀꯔꯤꯒꯤ ꯍꯥꯏꯕꯗꯤ ꯃꯥꯏ ꯃꯥꯒꯤ ꯐꯣꯔꯁ, ꯏꯔꯥꯟꯒꯤ ꯅꯦꯚꯤ ꯑꯣꯏꯒꯦꯔꯥ, ꯑꯦꯌꯥꯔ ꯐꯣꯔꯁ ꯑꯣꯏꯒꯦꯔꯥ, ꯃꯗꯨꯗꯩꯗꯤ ꯏꯔꯥꯟꯒꯤ IRGC ꯑꯣꯏꯒꯦꯔꯥ, ꯑꯗꯨꯝ ꯇꯧꯗꯅ ꯑꯃꯦꯔꯤꯀꯥꯟꯒꯤꯁꯨ ꯅꯦꯚꯤ, ꯑꯗꯨꯒꯤ ꯃꯊꯛꯇ ꯑꯦꯌꯥꯔ ꯐꯣꯔꯁ, ꯃꯗꯨꯒꯤ ꯃꯊꯛꯇ ꯈꯣꯡꯒꯤ ꯂꯥꯟꯃꯤ, ꯑꯁꯤꯒꯨꯝꯕꯁꯤ ꯂꯣꯏꯅ ꯑꯣꯔꯗꯔ ꯉꯥꯏꯅꯔꯤꯕꯅꯦꯕ꯫ ꯏꯖꯔꯥꯌꯦꯜꯒꯤꯁꯨ ꯖꯦꯠ ꯐꯥꯏꯇꯔꯗ ꯐꯝꯂꯦꯒ, F-22, F-35ꯇ ꯐꯝꯂꯦꯒ ꯉꯥꯏꯅꯔꯤꯕꯅꯦꯕ ꯑꯣꯔꯗꯔꯁꯦ꯫ ꯁ꯭ꯇ꯭ꯔꯥꯏꯛ ꯇꯧꯔꯣꯔꯥ ꯇꯧꯒꯅꯨꯔꯥ, ꯇꯧꯔꯣ ꯍꯥꯏꯕꯒ ꯇꯧꯕꯒ, ꯑꯗꯨꯒ ꯁꯣꯝꯗ ꯏꯔꯥꯟꯁꯨ ꯃꯥꯒꯤ ꯈꯨꯄꯤ ꯅꯝꯐꯝꯗꯨꯗ ꯃꯈꯨꯠꯁꯦ ꯊꯝꯃꯦꯒ ꯂꯩꯔꯤꯕꯅꯦꯕ꯫ ꯃꯥꯅ ꯁꯨꯝ ꯇꯧꯔꯛꯄꯒ ꯂꯣꯒꯦꯗ ꯑꯩꯅ ꯁꯨꯝ ꯇꯧꯕ ꯍꯥꯏꯅ ꯑꯗꯨꯝ ꯍꯥꯏꯅꯔꯒ ꯂꯣꯏꯅ ꯂꯩꯔꯤꯕꯅꯦꯕ꯫ ꯑꯗꯨꯒꯤ ꯃꯅꯨꯡꯗ ꯑꯇꯩ ꯃꯈꯣꯏꯒꯤ ꯅ꯭ꯌꯨꯀ꯭ꯂꯤꯌꯔ ꯗꯤꯜ, ꯃꯗꯨꯗꯩꯗꯤ ꯃꯤꯁꯥꯏꯜ ꯄ꯭ꯔꯣꯒ꯭ꯔꯥꯝ ꯂꯣꯏꯅ ꯂꯪꯖꯈ꯭ꯔꯣ, ꯅꯥꯀꯜ ꯑꯃꯗ ꯂꯣꯏꯅ ꯏꯟꯊꯣꯛꯈ꯭ꯔꯣ, ꯕꯦꯀꯥꯔꯅꯤ꯫ ꯀꯔꯤꯒꯤ ꯍꯥꯏꯕꯗꯤ ꯂꯥꯟ ꯑꯣꯏꯕ ꯇꯥꯔꯦ, ꯂꯥꯟ ꯑꯣꯏꯒꯗꯧꯔꯤꯕꯅꯤ, ꯑꯣꯏꯗꯕ ꯇꯥꯔꯦ, ꯑꯣꯏꯔꯣꯏꯗꯧꯔꯤꯕꯅꯤ꯫ ꯑꯁꯤꯗ ꯏꯝꯄꯣꯔꯇꯦꯟ ꯍꯥꯏꯕꯕꯨ ꯁꯤꯒꯤ ꯔꯤꯖꯟ ꯑꯃꯁꯨꯡ ꯋꯥꯔꯜꯁꯤꯗ ꯑꯃꯦꯔꯤꯀꯥ ꯑꯃꯁꯨꯡ ꯏꯖꯔꯥꯌꯦꯜꯒ ꯇꯛꯀꯔ ꯇꯧꯕ ꯉꯝꯕꯁꯤ ꯀꯟꯇ꯭ꯔꯤꯁꯤ ꯏꯔꯥꯟ ꯈꯛꯇꯅꯤ꯫ ꯁꯤ ꯑꯩꯅ ꯂꯧꯒꯅꯤ ꯁꯨꯃꯥꯏꯅ꯫ ꯀꯔꯤꯒꯤꯗꯤ ꯑꯃꯦꯔꯤꯀꯥꯁꯤꯒꯤ ꯃꯃꯤꯡ ꯂꯥꯛꯄꯗ, ꯏꯖꯔꯥꯌꯦꯜꯁꯤꯒꯤ ꯃꯃꯤꯡ ꯂꯥꯛꯄꯗ ꯂꯣꯏꯅ ꯃꯅꯤꯡ ꯍꯜꯂꯤꯕꯅꯦꯕ꯫ ꯌꯥꯝ ꯁꯥꯊꯤꯅ ꯈꯨꯠꯁꯨ ꯈꯨꯠꯂꯥꯏ ꯂꯩ, ꯑꯦꯗꯚꯥꯟꯁ ꯋꯦꯄꯟꯁ ꯌꯥꯝꯅ ꯂꯩ, ꯑꯃ ꯂꯩ ꯍꯥꯏꯅ꯫ ꯑꯗꯨꯃꯛꯄꯨ ꯏꯔꯥꯟꯒꯤ ꯃꯊꯛꯇ 47 ꯌꯔꯁ, 47 ꯔꯤꯚꯣꯂꯨꯁꯟ, ꯏꯔꯥꯟꯗ ꯏꯁꯂꯥꯃꯤꯛ ꯔꯤꯚꯣꯂꯨꯁꯟ ꯂꯥꯛꯄꯒꯤ ꯃꯇꯨꯡꯗ, 47 ꯃꯇꯨꯡꯗ ꯁꯤ ꯏꯔꯥꯟ ꯀꯩꯅꯣꯝꯒꯤ ꯍꯤꯖꯕꯨꯜꯂꯥꯒꯤ ꯅꯏꯝ ꯀꯥꯁꯤꯃꯤꯒꯤ ꯁ꯭ꯇꯦꯠꯃꯦꯟꯅꯤ꯫ 47 ꯌꯔꯁꯁꯤ ꯐꯥꯎꯕ ꯏꯔꯥꯟꯁꯤ ꯄꯥꯕꯟꯗꯤ ꯑꯃꯁꯨꯡ ꯏꯔꯥꯟꯒꯤ ꯃꯊꯛꯇ ꯑꯩꯈꯣꯏꯒꯤ ꯇꯥꯔꯤꯐ ꯑꯁꯤꯅꯆꯤꯡꯕ ꯑꯁꯤ ꯄꯨꯝꯅꯃꯛꯁꯤ ꯂꯒꯥꯏꯗꯅ ꯊꯝꯕꯒꯤ ꯃꯇꯨꯡꯗ ꯐꯥꯎꯕ ꯏꯔꯥꯟꯁꯤ ꯑꯁꯨꯛ ꯌꯥꯝꯅ ꯑꯦꯗꯚꯥꯟꯁ ꯋꯦꯄꯟꯁ ꯑꯃꯁꯨꯡ ꯏꯔꯥꯟꯒꯤ ꯃꯥꯒꯤ ꯃꯄꯥꯡꯒꯜꯁꯦ ꯀꯜꯂꯛꯄꯁꯦ, ꯑꯁꯨꯛ ꯌꯥꯝꯅ ꯅꯝꯖꯜꯕꯒꯤ ꯃꯇꯨꯡꯗꯁꯨ ꯃꯄꯥꯡꯒꯜ ꯀꯜꯂꯛꯏꯕ ꯀꯟꯇ꯭ꯔꯤꯁꯤ ꯌꯥꯝꯅ ꯂꯨꯈ꯭ꯔꯕ ꯄꯣꯠꯅꯤ ꯁꯤꯅꯤ ꯍꯥꯏꯔꯤꯁꯦ꯫ ꯑꯁꯨꯛ ꯌꯥꯝꯕ ꯑꯇꯩ ꯑꯇꯩ ꯀꯟꯇ꯭ꯔꯤ ꯑꯣꯏꯕ ꯇꯥꯔꯗꯤ ꯃꯨꯠꯇꯅ ꯂꯣꯏꯈ꯭ꯔꯅꯤ ꯁꯤꯅꯤ꯫ ꯑꯗꯨꯃꯛꯄꯨ ꯏꯔꯥꯟ ꯃꯁꯥꯅ ꯃꯁꯥ ꯁꯦꯝꯒꯠ ꯁꯥꯒꯠꯂꯒ ꯃꯤꯁꯥꯏꯜꯗꯩ ꯍꯧꯕ, ꯃꯥꯗ꯭ꯔꯦ ꯅ꯭ꯌꯨꯀ꯭ꯂꯤꯌꯔ ꯄ꯭ꯔꯣꯒ꯭ꯔꯥꯝꯗꯩ ꯍꯧꯕ, ꯗ꯭ꯔꯣꯟꯗꯒꯤ ꯍꯧꯕ ꯑꯦꯗꯚꯥꯟꯁ ꯑꯣꯏꯕ ꯋꯦꯄꯟ ꯃꯌꯥꯝꯁꯦ ꯑꯞꯒ꯭ꯔꯦꯗ ꯇꯧꯗꯨꯅ ꯂꯥꯛꯈ꯭ꯔꯕꯅꯦꯕ꯫ ꯑꯗꯨꯅ ꯋꯥꯔꯜꯁꯤꯗ ꯑꯩꯅ ꯎꯕꯗ ꯑꯃꯦꯔꯤꯀꯥ ꯑꯃꯁꯨꯡ ꯏꯖꯔꯥꯌꯦꯜꯕꯨ ꯇꯛꯀꯔ ꯄꯤꯕꯁꯤ ꯑꯃꯁꯨꯡ ꯀꯤꯗꯕ ꯀꯟꯇ꯭ꯔꯤꯁꯤ ꯕꯁ ꯏꯔꯥꯟ ꯈꯛꯇꯅꯤ꯫ ꯏꯔꯥꯟ ꯈꯛꯇꯅꯤ꯫ ꯑꯇꯩꯗꯤ ꯑꯃꯦꯔꯤꯀꯥ ꯑꯃꯁꯨꯡ ꯏꯖꯔꯥꯌꯦꯜꯒꯤ ꯃꯤꯡ ꯂꯥꯛꯄꯗ ꯂꯣꯏꯅ ꯃꯅꯤꯡ ꯍꯜꯂꯤꯕꯅꯤ꯫ ꯔꯁꯤꯌꯥ, ꯆꯩꯅꯥ ꯃꯁꯥ ꯐꯥꯎꯕ ꯃꯅꯤꯡ ꯍꯜꯂꯤꯕꯅꯤ꯫ ꯕꯁ ꯏꯔꯥꯟ ꯈꯛꯇꯅꯤ ꯁꯤꯅꯥ ꯆꯣꯔꯥ ꯇꯧꯗꯨꯅ ꯍꯧꯖꯤꯛ ꯂꯦꯞꯄꯤꯁꯦ꯫ ꯑꯗꯨꯅ ꯂꯥꯟ ꯇꯧꯅꯕꯩ ꯃꯇꯨꯡꯗ, ꯀꯣꯃꯦꯟ ꯅꯠꯇꯕ ꯇꯧꯔꯤꯕ ꯅꯈꯣꯏꯁꯨ ꯈꯪꯒꯅꯤ, ꯂꯥꯟ ꯇꯧꯅꯕꯩ ꯃꯇꯨꯡꯗ ꯀꯅꯥꯅ ꯀꯌꯥꯝ ꯅꯩ, ꯀꯅꯥꯅ ꯀꯌꯥꯝ ꯃꯄꯥꯡꯒꯜ ꯀꯜꯂꯤ ꯍꯥꯏꯕꯁꯦ ꯂꯥꯟꯒꯤ ꯃꯇꯨꯡꯗ ꯊꯣꯛꯂꯛꯀꯅꯤ, ꯍꯧꯖꯤꯛ ꯊꯣꯛꯂꯛꯈꯤꯔꯣꯏ ꯌꯥꯕ꯫ ꯂꯥꯟꯁꯤ ꯀꯞꯈꯥꯏ ꯊꯤꯡꯒꯥꯏꯅꯔꯛꯄ ꯇꯧꯅꯗ꯭ꯔꯤꯉꯩꯗꯤ ꯐꯩ꯫ ꯑꯩ ꯍꯃꯦꯁꯥ ꯂꯥꯟꯕꯨ ꯑꯩ ꯁꯞꯄꯣꯔꯠ ꯇꯧꯗꯦ, ꯋꯥꯔꯕꯨ ꯁꯞꯄꯣꯔꯠ ꯇꯧꯗꯦ꯫ ꯋꯥꯔ ꯍꯥꯏꯔꯤꯁꯤꯗꯤ ꯃꯤꯆꯝ ꯁꯤꯕꯒꯤꯅꯤ꯫ ꯋꯥꯔ ꯑꯣꯔꯊꯣ ꯃꯤꯆꯝ ꯅꯥꯕ꯫ ꯍꯧꯖꯤꯛ ꯌꯨꯀ꯭ꯔꯦꯟ, ꯔꯁꯤꯌꯥ, ꯃꯥꯗ꯭ꯔꯗꯤ ꯒꯥꯖꯥ, ꯃꯥꯗ꯭ꯔꯗꯤ ꯂꯤꯕꯤꯌꯥ, ꯁꯤꯔꯤꯌꯥꯗ ꯁꯤꯈ꯭ꯔꯤ ꯃꯈꯩꯁꯦ ꯃꯤꯆꯝ ꯉꯥꯛꯇꯅꯦꯕ꯫ ꯂꯥꯟꯃꯤ ꯀꯌꯥꯝ ꯁꯤꯕꯅꯣ? ꯑꯗꯨ ꯌꯥꯝ ꯁꯤꯗꯕ꯫ 100ꯇ 10%ꯒꯨꯝꯕ ꯂꯥꯟꯃꯤ ꯑꯣꯏꯔꯝꯒꯅꯤ, 20%ꯒꯨꯝꯕ꯫ ꯑꯇꯩꯗꯤ ꯃꯤꯆꯝ ꯕꯦꯀꯁꯨꯔ ꯉꯥꯛꯇꯅꯦꯕ꯫ ꯖꯁꯥ ꯃꯐꯝꯗꯁꯨ, ꯍꯧꯖꯤꯛ ꯃꯅꯤꯄꯨꯔꯗꯁꯨ ꯂꯩꯇꯥꯟ ꯍꯥꯏꯔꯗꯨꯗ ꯂꯥꯟ ꯇꯧꯅꯔꯦꯕ꯫ ꯀꯨꯀꯤꯒ ꯃꯥꯗ꯭ꯔꯩꯗꯤ ꯃꯈꯣꯏꯒꯤ ꯅꯥꯒꯥ ꯑꯇꯣꯞ ꯑꯇꯣꯞꯄ ꯀꯩꯅꯣ ꯀꯝꯃ꯭ꯌꯨꯅꯤꯇꯤꯒ꯫ ꯑꯗꯨꯅ ꯍꯧꯖꯤꯛꯀꯤ ꯐꯣꯔꯁ ꯃꯈꯩꯗꯨ ꯀꯔꯤ ꯄꯥꯏꯗꯨꯅ ꯂꯩꯔꯦꯕ? ꯀꯨꯅꯣ ꯗꯤꯟꯗ ꯃꯩꯇꯩꯒꯤꯁꯨ ꯃꯇꯦꯡ ꯇꯧꯔꯣꯏ ꯐꯣꯔꯁꯅ, ꯄꯥꯉꯜꯒꯤꯁꯨ ꯃꯩꯇꯩ ꯇꯧꯔꯣꯏ, ꯅꯥꯒꯥꯒꯤꯁꯨ ꯃꯩꯇꯩ ꯃꯇꯦꯡ ꯇꯧꯔꯣꯏ꯫ ꯁꯤꯃ ꯏꯗꯅ ꯈꯪꯍꯧꯔꯣ꯫ ꯀꯔꯤꯒꯤ ꯍꯥꯏꯕꯗꯤ ꯍꯧꯖꯤꯛꯀꯤ ꯃꯈꯣꯏꯒꯤ ꯌꯦꯛꯅꯔꯤꯕ ꯀꯨꯀꯤ ꯈꯔ ꯍꯥꯏꯔꯤꯁꯤ ꯃꯊꯛꯇꯒꯤ ꯃꯈꯣꯏꯁꯤꯕꯨ ꯁꯞꯄꯣꯔꯠ ꯐꯪꯕ ꯀꯝꯃ꯭ꯌꯨꯅꯤꯇꯤ ꯑꯃꯅꯦꯕ, ꯏꯖꯔꯥꯌꯦꯜ ꯂꯣꯝꯗꯒꯤ, ꯑꯃꯦꯔꯤꯀꯥ ꯔꯣꯝꯗꯒꯤ꯫ ꯑꯗꯨꯅ ꯑꯩꯈꯣꯏꯒꯤ ꯍꯧꯖꯤꯛꯀꯤ ꯂꯩꯔꯤꯕ ꯒꯣꯔꯃꯦꯟꯁꯤꯁꯨ ꯏꯖꯔꯥꯌꯦꯜ ꯑꯃꯁꯨꯡ ꯑꯃꯦꯔꯤꯀꯥꯅ ꯀꯨꯜꯂꯨ ꯍꯥꯏꯕꯗꯨ ꯀꯨꯜꯕ ꯒꯣꯔꯃꯦꯟꯅꯦꯕ꯫ ꯑꯗꯨꯅ ꯍꯧꯖꯤꯛꯀꯤ ꯅꯦꯁꯅꯦꯜ ꯁꯦꯀ꯭ꯌꯨꯔꯤꯇꯤ ꯑꯣꯏꯒꯦꯔꯥ, ꯀꯔꯤ ꯀꯔꯤ ꯃꯈꯣꯏ ꯃꯤꯂꯤꯇꯔꯤ ꯐꯣꯔꯁ ꯑꯣꯏꯒꯦꯔꯥ, ꯑꯗꯨꯅ ꯀꯨꯅꯣ ꯗꯤꯟꯗ ꯍꯧꯖꯤꯛꯀꯤ ꯊꯣꯛꯅꯔꯤꯕ ꯀꯥꯡꯂꯨꯞ ꯑꯃꯒꯤ ꯑꯦꯒꯦꯟꯁꯇ ꯀꯨꯅꯣ ꯗꯤꯟꯗ ꯈꯨꯠꯂꯥꯏ ꯊꯥꯡꯒꯠꯂꯣꯏꯕ꯫ ꯑꯗꯨꯒ ꯁꯥꯟꯇꯤ ꯄꯨꯔꯛꯀꯅꯤ ꯍꯥꯏꯔꯒꯅꯕꯨ ꯃꯅꯤꯄꯨꯔ ꯂꯣꯝꯗ ꯀꯔꯤ ꯃꯑꯣꯡꯗ ꯁꯥꯟꯇꯤ ꯄꯨꯔꯛꯀꯅꯤ ꯍꯥꯏꯕꯗ, ꯃꯩꯇꯩ ꯑꯣꯏꯒꯦꯔꯥ, ꯅꯥꯒꯥ ꯑꯣꯏꯒꯦꯔꯥ, ꯀꯨꯀꯤ ꯑꯣꯏꯒꯦꯔꯥ, ꯄꯥꯉꯜ ꯑꯣꯏꯒꯦꯔꯥ, ꯈꯨꯠꯂꯥꯏ ꯂꯩꯕ ꯄꯨꯝꯅꯃꯛ, ꯑꯣꯇꯣꯃꯦꯇꯤꯛ ꯈꯨꯠꯂꯥꯏ ꯄꯥꯏꯕ ꯄꯨꯝꯅꯃꯛ ꯊꯤꯒꯠꯇꯅ ꯐꯥꯒꯠꯇꯅ ꯁꯤꯖ ꯇꯧꯗ꯭ꯔꯤ ꯐꯥꯎꯕ ꯍꯃꯦꯁꯥ ꯁꯤ ꯀꯥꯞꯅ ꯊꯤꯟꯅꯗꯧꯔꯤꯕꯅꯤ꯫ ꯈꯨꯠꯂꯥꯏꯁꯦ ꯄꯥꯏꯕꯒꯤ ꯃꯇꯨꯡꯗ ꯃꯤꯒꯤ ꯍꯤꯝꯃꯠ ꯑꯃ ꯕꯥꯔꯤꯔꯛꯑꯦꯕ꯫ ꯀꯨꯅꯣ ꯗꯤꯟꯗ ꯂꯥꯊꯤꯒ ꯆꯩꯒ ꯂꯥꯟ ꯇꯧꯅꯕ ꯌꯥꯕ ꯅꯠꯇꯦ꯫ ꯐꯨꯅ ꯍꯥꯏꯕꯗ ꯑꯃꯅꯤꯔꯛ ꯊꯤꯟꯅꯅꯤ, ꯑꯗꯨꯒꯤ ꯃꯇꯨꯡꯗ ꯂꯣꯏꯈ꯭ꯔꯦ꯫ ꯈꯨꯠꯂꯥꯏꯗꯨ ꯄꯥꯏꯔꯗꯤ, ꯈꯨꯠꯂꯥꯏꯗꯨ ꯑꯣꯇꯣꯃꯦꯇꯤꯛ ꯈꯨꯠꯂꯥꯏꯗꯨ ꯂꯩꯔꯗꯤ ꯃꯐꯝ ꯈꯨꯗꯤꯡꯗ ꯂꯥꯟ ꯍꯧꯕ ꯇꯥꯕꯅꯤ꯫ ꯑꯗꯣ ꯃꯈꯣꯏꯁꯤ ꯈꯔꯃꯛꯇꯕꯨꯗꯤ ꯍꯦꯟꯖꯜꯂꯤ꯫ ꯁꯦꯡꯅ ꯍꯥꯏꯕꯗ ꯑꯩ ꯁꯤꯗ ꯍꯣꯀꯤꯞ ꯀꯔꯥ ꯍꯥꯏꯔꯤꯁꯤ, ꯃꯥꯁꯤ ꯌꯍꯨꯗꯤ ꯃꯍꯤ ꯏꯖꯔꯥꯌꯦꯜꯒꯤ ꯃꯆꯨꯝ ꯆꯥꯕ ꯉꯥꯛꯇꯅꯤ꯫ ꯌꯥꯝꯅ ꯐꯠꯇ ꯐꯠꯇꯕ ꯀꯣꯃꯦꯟ ꯇꯧꯔꯛꯏ ꯃꯈꯣꯏꯁꯦ꯫ ꯃꯈꯣꯏꯗ ꯑꯩꯅ ꯀꯔꯝꯕ ꯐꯠꯇꯕ ꯏꯔꯥꯟꯒꯤ ꯄꯥꯎ ꯍꯥꯏꯕꯁꯤꯗ ꯃꯈꯣꯏꯒꯤ ꯃꯃꯤꯡ ꯌꯥꯎꯈꯤꯕ꯭ꯔꯥ? ꯑꯩꯗꯤ ꯕꯁ ꯏꯖꯔꯥꯌꯦꯜꯕꯨ ꯃꯤꯍꯠꯄ, ꯕꯦꯀꯁꯨꯔ ꯍꯠꯄ ꯍꯥꯏꯅ ꯍꯥꯏꯖꯕ ꯉꯥꯛꯇꯅꯤ꯫ ꯑꯗꯨꯅ ꯃꯈꯣꯏꯅ ꯆꯥꯛꯄꯤꯒꯗꯧꯔꯤꯁꯦ ꯀꯔꯤ ꯃꯔꯝꯒꯤꯅꯣ? ꯖꯣ ꯚꯤ ꯍꯣ꯫ ꯑꯗꯨꯒꯤ ꯃꯇꯨꯡꯗ ꯍꯧꯖꯤꯛ ꯂꯥꯛꯑꯒꯦ ꯔꯁꯤꯌꯥꯒꯤ꯫ ꯔꯁꯤꯌꯥꯒ ꯌꯨꯀ꯭ꯔꯦꯟꯒ ꯌꯥꯝꯅ ꯀꯟꯅ ꯂꯥꯟ ꯁꯣꯛꯅꯔꯤ꯫ ꯌꯥꯝꯅ ꯀꯟꯅ ꯂꯥꯟ ꯁꯣꯛꯅꯕꯁꯦ ꯃꯁꯤ ꯀꯥꯎꯒꯜꯂꯤꯀꯣ ꯔꯁꯤꯌꯥꯒꯤ ꯄꯥꯎꯁꯦ꯫ ꯑꯗꯨꯅ ꯑꯩꯅ ꯀꯩꯅꯣꯝ ꯇꯧꯗꯅ ꯊꯝꯃꯤꯕꯅꯤ ꯑꯩꯈꯣꯏꯒꯤ ꯂꯧꯊꯣꯛꯇꯅꯅꯦ꯫ ꯔꯁꯤꯌꯥꯒꯤ ꯇꯔꯞꯇꯒꯤ ꯌꯨꯀ꯭ꯔꯦꯟꯗ ꯁ꯭ꯇ꯭ꯔꯥꯏꯛ ꯇꯧꯕ ꯀꯥꯟꯗ ꯃꯤꯑꯣꯏ ꯃꯔꯤꯅꯤ, ꯃꯤꯑꯣꯏ ꯃꯔꯤꯁꯤꯗ ꯑꯉꯥꯡ ꯑꯍꯨꯝꯈꯛ ꯌꯥꯎꯈ꯭ꯔꯦ꯫ ꯌꯥꯝꯅ ꯅꯨꯡꯉꯥꯏꯇ꯭ꯔꯦ꯫ ꯀꯅꯥꯅꯣ ꯁꯤꯔꯤꯁꯦ? ꯑꯗꯨꯝ ꯁꯤꯗꯁꯨ ꯌꯦꯡꯂꯣ꯫ ꯌꯨꯀ꯭ꯔꯦꯟꯒꯤ ꯋꯥꯔ ꯑꯣꯏꯒꯦꯔꯥ, ꯒꯥꯖꯥꯒꯤ ꯋꯥꯔ ꯑꯣꯏꯒꯦꯔꯥ, ꯁꯤꯔꯤꯁꯤ ꯑꯉꯥꯡ ꯃꯤꯆꯝꯅꯥꯕ꯫ ꯁꯤꯗ ꯔꯁꯤꯌꯥꯒꯤ ꯑꯁꯨꯛ ꯆꯥꯎꯔꯕ ꯋꯦꯁ ꯀꯥꯔꯀꯤꯞꯁꯤꯗ ꯁ꯭ꯇ꯭ꯔꯥꯏꯛ ꯇꯧꯕ ꯀꯥꯟꯗ ꯑꯉꯥꯡ ꯑꯍꯨꯝ, ꯁ꯭ꯃꯣꯜ, ꯌꯥꯝꯅ ꯄꯤꯛꯂꯕ ꯑꯉꯥꯡ ꯑꯍꯨꯝ, ꯑꯍꯜ ꯑꯃ, ꯑꯗꯩꯗꯤ ꯃꯈꯥ ꯇꯥꯕꯗꯅꯕꯨ 74 ꯌꯔꯁꯀꯤ ꯋꯨꯃꯦꯟ ꯅꯨꯄꯤ ꯑꯃꯁꯨ ꯁꯣꯛꯄ꯫ ꯑꯗꯨꯒ ꯂꯣꯒꯦꯗ 1 ꯌꯔꯁꯀꯤ ꯑꯉꯥꯡ ꯅꯤꯄꯥ ꯃꯆꯥ ꯑꯃꯒ, ꯃꯥꯗ꯭ꯔꯦ 2 ꯌꯔꯁꯀꯤ ꯅꯨꯄꯤ ꯑꯃꯒ, ꯑꯗꯨꯒ ꯂꯣꯒꯦꯗ 34 ꯌꯔꯁꯀꯤ ꯃꯤ ꯑꯃꯒ, ꯑꯗꯩꯗꯤ 74 ꯌꯔꯁꯀꯤ ꯑꯍꯜ ꯅꯨꯄꯤ ꯑꯃꯒ, ꯑꯁꯤ ꯃꯔꯤꯁꯦ ꯁꯤꯔꯤꯕꯅꯤ ꯔꯁꯤꯌꯥꯒꯤ ꯁ꯭ꯇ꯭ꯔꯥꯏꯛꯇ꯫ ꯑꯗꯨ ꯁꯤꯔꯤꯁꯤ ꯀꯅꯥꯅꯣ? ꯌꯦꯆꯥ ꯃꯐꯝꯗꯁꯨ ꯂꯥꯟ ꯇꯧꯕꯗ ꯁꯤꯔꯤꯁꯤ ꯀꯅꯥꯅꯣ ꯍꯥꯏꯕꯗ ꯃꯤꯆꯝ ꯅꯥꯕ ꯁꯤꯔꯤꯁꯦ꯫ ꯍꯧꯖꯤꯛ ꯏꯖꯔꯥꯌꯦꯜ ꯑꯃꯁꯨꯡ ꯏꯔꯥꯟꯒ ꯁ꯭ꯇ꯭ꯔꯥꯏꯛ ꯇꯧꯔꯛꯄ ꯀꯥꯟꯗ ꯏꯔꯥꯟꯒꯤ ꯇꯔꯞꯇꯒꯤꯗꯤ ꯏꯟꯁꯥ ꯑꯜꯂꯥ ꯁꯣꯏꯗꯃꯛꯀꯤ ꯏꯖꯔꯥꯌꯦꯜꯒꯤ ꯃꯈꯣꯏꯒꯤ ꯃꯤꯂꯤꯇꯔꯤ ꯇꯥꯔꯒꯦꯠ, ꯃꯤꯂꯤꯇꯔꯤ ꯕꯦꯁ, ꯃꯥꯗ꯭ꯔꯩ ꯑꯦꯌꯥꯔ ꯐꯣꯔꯁ, ꯃꯥꯗ꯭ꯔꯩꯗꯤ ꯅꯦꯚꯤ, ꯃꯥꯗ꯭ꯔꯩꯗꯤ ꯃꯈꯣꯏꯒꯤ IDFꯀꯤ, ꯃꯨꯁꯥꯗꯀꯤ ꯑꯗꯨꯒꯨꯝꯕꯗ ꯇꯧꯔꯛꯀꯅꯤ꯫ ꯑꯗꯨꯒ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯔꯛꯄꯗꯤ ꯏꯔꯥꯟꯒꯤ ꯄꯕ꯭ꯂꯤꯛꯀꯤ ꯔꯦꯁꯤꯗꯦꯟꯇꯦꯜ ꯑꯦꯔꯤꯌꯥ, ꯕꯤꯜꯗꯤꯡ ꯑꯁꯤꯒꯨꯝꯕꯗ ꯇꯧꯔꯛꯀꯅꯤ꯫ ꯀꯔꯤꯒꯤ ꯍꯥꯏꯕꯗꯤ ꯏꯔꯥꯟꯒꯤ ꯃꯅꯨꯡꯗ ꯉꯁꯥꯏꯒꯤ ꯔꯤꯖꯤꯝꯁꯦ ꯆꯦꯟꯖ ꯑꯣꯏꯅꯕ ꯍꯥꯏꯅ꯫ ꯑꯗꯣ ꯍꯧꯖꯤꯛ ꯐꯥꯎꯒꯤ ꯄꯥꯎꯁꯤ ꯈꯛꯇꯅꯤ ꯕ꯭ꯔꯣ ꯃꯌꯥꯝ꯫ ꯂꯥꯟꯁꯤ ꯇꯧꯅꯗ꯭ꯔꯤꯃꯩ ꯐꯩ꯫ ꯃꯅꯤꯄꯨꯔꯗ ꯑꯣꯏꯒꯦꯔꯥ, ꯖꯁꯥꯗ ꯑꯣꯏꯒꯦꯔꯥ, ꯍꯦꯟꯖꯜꯂꯤ꯫ ꯁꯦꯡꯅ ꯍꯥꯏꯕꯗ ꯑꯃꯦꯔꯤꯀꯥ ꯑꯃꯁꯨꯡ ꯏꯖꯔꯥꯌꯦꯜꯒꯤ ꯁꯄꯣꯔꯠ ꯐꯪꯕ ꯀꯥꯡꯂꯨꯞ ꯃꯈꯩꯁꯦ ꯌꯥꯝ ꯁꯥꯊꯤꯅ ꯍꯦꯟꯖꯜꯂꯤ꯫ ꯃꯈꯣꯏꯁꯤꯗ ꯃꯤꯅꯨꯡꯁꯤ ꯌꯥꯎꯗꯦ꯫ ꯁꯤ ꯃꯌꯥꯝ ꯈꯪꯕꯤꯌꯨ꯫ ꯄꯥꯉꯜ ꯏꯆꯤꯟ ꯏꯅꯥꯎꯁꯨ ꯈꯪꯕꯤꯌꯨ, ꯑꯇꯩ ꯑꯇꯩ ꯀꯝꯃ꯭ꯌꯨꯅꯤꯇꯤ ꯏꯆꯤꯟ ꯏꯅꯥꯎꯁꯨ ꯈꯪꯕꯤꯌꯨ꯫ ꯃꯈꯣꯏꯁꯤ ꯃꯤꯅꯨꯡꯁꯤ ꯍꯥꯏꯕꯗꯨ ꯁꯨꯛꯂꯩ ꯂꯩꯈꯤꯗ꯭ꯔꯕꯅꯤ꯫ ꯁꯦꯡꯅ ꯍꯥꯏꯕꯗ ꯃꯤꯅꯨꯡꯁꯤ ꯍꯥꯏꯕꯗꯨ ꯁꯨꯛꯂꯩ ꯂꯩꯈꯤꯗ꯭ꯔꯕꯅꯤ꯫ ꯑꯗꯨꯅ ꯃꯈꯣꯏ ꯃꯈꯩꯁꯤꯗ ꯍꯤꯡꯅꯕ ꯀꯝ ꯇꯧꯔꯒ ꯁꯥꯟꯇꯤ ꯄꯨꯔꯛꯀꯅꯤ, ꯀꯝ ꯇꯧꯔꯒ ꯐꯅ ꯂꯩꯈꯤꯅꯤ, ꯁꯤꯒꯨꯝꯕꯒꯤ ꯃꯇꯥꯡꯗ ꯁꯔꯀꯥꯔ ꯄꯥꯜꯂꯦ ꯍꯥꯏꯅ ꯄ꯭ꯔꯦꯁꯤꯗꯦꯟꯠ ꯔꯨꯜꯗꯁꯨ ꯇꯧꯅꯔꯤꯗꯨꯅꯤ, ꯍꯧꯖꯤꯛ ꯁꯔꯀꯥꯔ ꯁꯦꯝꯂꯦ ꯍꯥꯏꯅ ꯁꯤꯗꯁꯨ ꯑꯗꯨꯝ ꯇꯧꯅꯔꯤꯗꯨꯅꯤ ꯃꯐꯝ ꯈꯨꯗꯤꯡꯗ꯫ ꯑꯗꯨꯒ ꯑꯩꯈꯣꯏꯒꯤ ꯑꯁꯥꯝꯗꯅꯕꯨ ꯌꯥꯝꯅ ꯀꯟꯅ ꯑꯩꯈꯣꯏꯒꯤ ꯃꯨꯁꯂꯤꯝ ꯑꯃꯁꯨꯡ ꯍꯤꯟꯗꯨꯒꯤ ꯄꯣꯂꯤꯇꯤꯛꯁꯁꯦ ꯌꯥꯝꯅ ꯀꯟꯅ ꯇꯧꯔꯤ꯫ ꯑꯁꯤꯗꯒꯤ ꯍꯤꯡꯅꯕ, ꯑꯁꯤꯗꯒꯤ ꯂꯥꯞꯅ ꯌꯥꯔꯤꯃꯈꯩ, ꯑꯗꯨꯒ ꯑꯗꯨꯒꯨꯝꯕ ꯄꯥꯔꯇꯤꯗꯨꯗꯒꯤꯁꯨ ꯂꯥꯞꯅ ꯂꯩꯕ, ꯑꯗꯨꯒꯨꯝꯕ ꯑꯩꯈꯣꯏꯒꯤ ꯀꯝꯃ꯭ꯌꯨꯅꯤꯇꯤ ꯑꯃꯁꯨꯡ ꯙꯔꯃ ꯄꯨꯔꯒ ꯙꯔꯃꯒ ꯄꯣꯂꯤꯇꯤꯛꯁ ꯁꯥꯟꯅꯔꯤꯕ ꯄꯥꯔꯇꯤꯗꯣ ꯑꯗꯨꯗꯒꯤꯁꯨ ꯂꯥꯞꯅ ꯂꯩꯕ ꯑꯁꯤ ꯌꯥꯝꯅ ꯗꯔꯀꯥꯔꯅꯤ꯫ ꯁꯤ ꯍꯥꯏꯔꯒ ꯂꯣꯏꯖꯔꯅꯤ ꯑꯩꯒꯤ ꯄꯥꯎ ꯍꯧꯖꯤꯛꯀꯤ꯫ ꯁꯂꯥꯝ ꯑꯂꯩꯀꯨꯝ꯫